ngasisu channel asina miyoi pukning wakalgi ihul emotion haibasigi matangda karigumba khara puduna lakjari mayam haubadagina loiba phau amuktang mamutana taminasi sangsara asida laiba thawai panba jiba khudingmakta pukning wakalgi oiba haksangi oiba ihul emotion khudingmak lei मियोइबा जीवगी पुकनिंग वखलगी इहुल असि अफाबा अमसुंग फत्तबा हाइदुना डिस्क्रिमिनेशन तौबा याय मसी इंग्लिश ता हाइरगना पॉजिटिव एंड नेगेटिव इमोशन हाइगनी मियोइबगी वखल हक्सांग दा फाउरिबा ग्रेट इमोशन ना मियोइबा अमाबु जीनियस अमा ओहेनबा ngambada achauba thौदांग अमा लौरी खुदम अमा पनबा याबा मिसक अमा ओइना पल्लबदा फादर ऑफ द नेशन हाइना खंगरिबा महात्मा गांधीना महाकी वकल हक्सांग फाउखिबा नुसिबा ngakpibagi love and compassion adu asengba chumba thabak oina pangthokpadagi ngasigi malem masida non violence ki sakti thongna adu miyamna khangba ngamlibani malem masida faukhiba miyoi khudingmak makoi makoi gi thoidok hendokpa great emotion की मगुन अममम लेजै थॉमस एडिसन की डिस्कवरी एंड इन्वेंशन डार्विन की कॉज एंड इफेक्ट एंड नेचर लॉ रविंद्रनाथ ठाकुर की पोएट्रिक इमोशन अब्राहम लिंकन की ह्यूमैनिटी इमोशन मिस्टर कार्नेजी की ऑर्गेनाइज सेक्टर हाइबसिंग असि पनबा याय यामना लुबा वाफम अमदी ग्रेट इमोशन लेजगसु मधुबु थबक ओइना पांथोकपा फिजिकल इक्विवेलेंट ngamdragadi miyoi amana hotnajragasu mahak adu great man oiba da madu oithokpa ngamde wakal haksang da fawba afabagi positive emotion gi ihul khara khangdokpa yai apamba pokpa haibasi positive emotion amakhakni मियोइबना अपांबा पोलकपा मतमदा थबक तौनिंबगी इहुल फावरई थबक ओइना पांथोकपदगी माइ पाकपा महि चाबा ओइ अचुंबदा थाजबा हाइबदी फेथ असिसु पॉजिटिव इमोशन सिंगी मनुंगदा चल्ली थबक अमा तौबदा माइ पाकनी हाइबगी थाजबा लैरगदी थाजबा अदुना थबक अदु मपुंग फाना पांथोकपा ngamhanbada achौबा mateंग ओइ Jesus Christ na mahaki mapagi yathang Father in heaven da thajaba thamduna sangsar asida angak angakpa healing tas kaya mai pakna pangthoki love and romance haiba pakhang leisabi singi nungsinaba sanaba asisu aphaba makhalgi emotion amani haina launai pakhang leisabi gi love and romance na पाखंग लेसाबी सात्र सात्री सिंगी मरक्ता अहेन बतानबा मकोक थोंग बतानबा एजुकेशनल कंपटीशन तौनबगी इमोशन लेहली आशा तौबा हाइबा सिसु पॉजिटिव इमोशन अमनी मियोइबना हिंगलिबसी आशा अमगी मखादा हिंगनरिबा ngaktani आशा यावदबा मियोइबदी हिंगबगी महाव यावदबा mahai pandaba upal amagumbani haina launaribani खंगनिंग पोकपा हाइबा सिसु पॉजिटिव इमोशन अमखकनी खंगनिंग पोकलगदी थिजिन हुमजिनबगी थबक पाइखलई थिजिन हुमजिनबगी थबक पाइखललगदी हेन मपुंग फाना खंगबदा मतेंग चावना पानी फत्तबा नेगेटिव इमोशन खरा खंदोकपा याय मदुदी अकीबा इंग्लिश ता हायरगना fear asi negative emotion amakhakni masi khwaidagi phattaba adugumlaba negative emotion singi manung janba amakhakni thabak ama pangthoknaba hotnabada akiba tujungba poklagadi thabak adu kaidawninga mai pakpa ngamde akiba singnaba pokpa ninghannaba haiba si phattabagi emotion amakhakni negative emotion laiba miyoi adugi asonba पांगल थौना लेतबा असोनबा मगुन्नी मियोइबगी पांगल थौना हेंगलगदी अकीबा तुजुंबा वखल द सिंगबा पोकपा खुदिंगमक कोखंदुना मुथतपा ngamhalli
ꯋꯥꯔꯦꯞ ꯂꯧꯕ ꯉꯝꯗꯕ, ꯏꯁꯥꯒꯤ ꯄꯨꯟꯁꯤꯒꯤ ꯑꯣꯏꯕ ꯐꯤꯔꯦꯞ ꯂꯩꯇꯕ, ꯑꯦꯝ ꯂꯩꯇꯕ, ꯚꯤꯖꯟ ꯂꯩꯇꯕ ꯅꯠꯇ꯭ꯔꯒ ꯃꯤꯁꯟ ꯂꯩꯇꯕ ꯃꯤꯑꯣꯏ ꯑꯗꯨꯒꯤ ꯄꯨꯛꯅꯤꯡ, ꯋꯥꯈꯜ, ꯍꯛꯆꯥꯡ ꯑꯗꯨꯒꯤ ꯏꯍꯨꯜ ꯑꯗꯨ ꯑꯩꯈꯣꯏꯅ ꯅꯦꯒꯦꯇꯤꯚ ꯏꯃꯣꯁꯟꯅꯤ ꯍꯥꯏꯅ ꯂꯧꯒꯅꯤ꯫ ꯃꯁꯥꯒꯤ ꯐꯤꯔꯦꯞ ꯂꯩꯇꯕ ꯃꯤꯅ ꯑꯐꯕ ꯑꯆꯨꯝꯕ ꯊꯕꯛ ꯑꯃꯠꯇ ꯃꯥꯏ ꯄꯥꯛꯅ ꯇꯧꯕ ꯉꯝꯂꯣꯏ꯫ ꯀꯂꯞ ꯃꯤꯍꯧꯕ ꯄꯣꯛꯄ ꯍꯥꯏꯕꯁꯤ ꯃꯤꯑꯣꯏꯕꯒꯤ ꯐꯠꯇꯕꯒꯤ ꯅꯦꯒꯦꯇꯤꯚ ꯏꯃꯣꯁꯟꯁꯤꯡꯒꯤ ꯃꯅꯨꯡꯗ ꯆꯟꯕ ꯈ꯭ꯋꯥꯏꯗꯒꯤ ꯐꯠꯇꯕ ꯑꯃꯈꯛꯅꯤ꯫ ꯀꯂꯞ ꯃꯤꯍꯧꯕ ꯃꯤꯑꯣꯏꯕꯒꯤ ꯄꯨꯛꯅꯤꯡ ꯋꯥꯈꯜꯒꯤ ꯏꯍꯨꯜ ꯄꯣꯛꯄꯅ ꯃꯤꯑꯣꯏꯕꯒꯤ ꯄꯨꯟꯁꯤ ꯃꯍꯤꯡꯗ ꯅꯨꯡꯉꯥꯏꯇꯕ ꯀꯌꯥ ꯄꯤ꯫ ꯂꯥꯡꯇꯛꯅꯕ, ꯁꯥꯟꯇꯤ ꯂꯩꯇꯕ, ꯋꯥꯈꯜ ꯂꯩꯇꯥꯕ ꯉꯝꯍꯟꯗꯦ꯫ ꯃꯤꯉꯣꯟꯗ ꯇꯥꯊꯤ ꯇꯥꯑꯣꯏꯅ ꯇꯧꯕ, ꯊꯤꯅ ꯉꯥꯡꯕ ꯍꯥꯏꯕ ꯑꯁꯤꯁꯨ ꯐꯠꯇꯕꯒꯤ ꯅꯦꯒꯦꯇꯤꯚ ꯏꯃꯣꯁꯟꯒꯤ ꯃꯅꯨꯡ ꯆꯜꯂꯤ꯫ ꯃꯤꯉꯣꯟꯗ ꯊꯤꯅ ꯉꯥꯡ ꯁꯛꯄ, ꯇꯥꯊꯤ ꯇꯥꯑꯣꯏꯅ ꯇꯧꯕ ꯉꯝꯕ ꯑꯁꯤ ꯐꯠꯇꯕ ꯂꯥꯏ ꯍꯥꯏꯕꯗꯤ ꯏꯚꯤꯜ ꯆꯪꯕꯒ ꯆꯞ ꯃꯥꯟꯅꯩ꯫ ꯃꯤꯑꯣꯏꯕꯒꯤ ꯍꯛꯆꯥꯡꯗ ꯐꯠꯇꯕ ꯏꯚꯤꯜ ꯆꯪꯂꯒꯗꯤ ꯍꯤꯡꯁꯥ ꯌꯥꯏꯇꯝꯕꯒꯤ ꯂꯤꯆꯠ ꯁꯥꯖꯠ ꯆꯠꯂꯛꯀꯅꯤ꯫ ꯃꯤꯅꯨꯡꯁꯤ ꯍꯥꯏꯕ ꯄꯣꯠꯁꯛ ꯑꯁꯤ ꯋꯥꯈꯜ ꯍꯛꯆꯥꯡꯗ ꯊꯝꯕ ꯉꯝꯂꯒꯗꯤ ꯍꯥꯏꯔꯤꯕ ꯐꯠꯇꯕ ꯏꯚꯤꯜ ꯑꯗꯨ ꯑꯩꯈꯣꯏꯒꯤ ꯍꯛꯆꯥꯡꯗꯒꯤ ꯉꯥꯛꯊꯣꯛꯄ ꯉꯝꯃꯤ꯫ ꯅꯨꯡꯁꯤꯕ ꯑꯃꯗꯤ ꯉꯥꯛꯄꯤꯕꯒꯤ ꯁꯛꯇꯤꯅ ꯖꯤꯁꯨꯁ ꯈ꯭ꯔꯤꯁꯅ ꯑꯃꯗꯤ ꯒꯧꯇꯝ ꯕꯨꯙꯅ ꯃꯥꯂꯦꯝ ꯑꯁꯤꯗ ꯂꯩꯔꯤꯕ ꯃꯤꯌꯥꯝꯒꯤ ꯊꯃꯣꯏꯕꯨ ꯖꯣꯏ ꯇꯧꯕ ꯉꯝꯂꯤꯕꯅꯤ꯫ ꯂꯃꯟ ꯈꯨꯝꯕ ꯍꯥꯏꯕ ꯑꯁꯤꯁꯨ ꯃꯤꯑꯣꯏꯕꯒꯤ ꯈ꯭ꯋꯥꯏꯗꯒꯤ ꯐꯠꯇꯕ ꯅꯦꯒꯦꯇꯤꯚ ꯏꯃꯣꯁꯟꯁꯤꯡꯒꯤ ꯃꯅꯨꯡꯗ ꯑꯃꯈꯛꯅꯤ꯫ ꯐꯠꯇꯕꯒꯤ ꯂꯃꯟ ꯈꯨꯝꯕ ꯑꯁꯤ ꯐꯠꯇꯕꯒꯤ ꯄꯥꯞ ꯏꯁꯥꯅ ꯏꯁꯥꯗ ꯂꯪꯖꯕꯒ ꯆꯞ ꯃꯥꯟꯅꯩ꯫ ꯄꯥꯞ ꯑꯃꯨꯛ ꯍꯟꯅ ꯍꯟꯖꯤꯜꯍꯜꯂꯛꯄꯅꯤ꯫ ꯐꯠꯇꯕꯒꯤ ꯂꯃꯟ ꯈꯨꯝꯕꯒꯤ ꯃꯍꯨꯠꯇ ꯉꯥꯛꯄꯤꯕ ꯀꯟꯕꯤꯕꯅ ꯍꯦꯟꯅ ꯐꯩ꯫ ꯂꯥꯟꯅ ꯊꯥꯖꯕ ꯁꯨꯄꯔꯁꯇꯤꯁꯟ ꯑꯁꯤ ꯃꯤꯑꯣꯏꯕꯒꯤ ꯐꯠꯇꯕꯒꯤ ꯅꯦꯒꯦꯇꯤꯚ ꯏꯃꯣꯁꯟ ꯑꯃꯅꯤ꯫ ꯃꯤꯑꯣꯏꯕꯅ ꯂꯥꯟꯅ ꯊꯥꯖꯕꯗꯒꯤ ꯂꯥꯟꯅ ꯊꯕꯛ ꯇꯧꯔꯨꯗꯨꯅ ꯑꯋꯥꯕ ꯇꯥꯕ ꯄꯨꯟꯁꯤ ꯂꯝꯕꯤꯗ ꯆꯠꯂꯤ꯫ ꯂꯥꯟꯅ ꯊꯥꯖꯕꯗꯒꯤ, ꯍꯤꯡꯁꯥꯒꯤ ꯄꯥꯝꯕꯩ ꯁꯤꯖꯤꯟꯅꯔꯨꯕꯗꯒꯤ ꯑꯁꯤ ꯑꯅꯥ ꯀꯌꯥ ꯊꯣꯛꯇꯨꯅ ꯃꯄꯨꯟꯁꯤ ꯆꯨꯞꯄ ꯀꯩꯁꯨꯝꯁꯪꯗ ꯋꯥꯅ ꯂꯦꯟꯗꯨꯅ ꯂꯩꯈꯤꯕ ꯑꯩꯈꯣꯏꯅ ꯉꯁꯤ ꯃꯤꯠꯅ ꯇꯥꯔꯤ, ꯃꯤꯠꯅ ꯎꯔꯤ, ꯅꯥꯀꯣꯡꯅ ꯇꯥꯔꯤ꯫ ꯃꯤꯑꯣꯏꯕꯒꯤ ꯑꯁꯥꯎꯕ ꯄꯣꯛꯄ ꯍꯥꯏꯕ ꯑꯁꯤꯁꯨ ꯈ꯭ꯋꯥꯏꯗꯒꯤ ꯐꯠꯇꯕ ꯅꯦꯒꯦꯇꯤꯚ ꯏꯃꯣꯁꯟꯒꯤ ꯃꯅꯨꯡ ꯆꯟꯕ ꯑꯃꯈꯛꯅꯤ꯫ ꯃꯤꯑꯣꯏꯕꯒꯤ ꯉꯥꯏꯍꯥꯛꯀꯤ ꯑꯣꯏꯕ ꯐꯥꯗꯕ ꯉꯝꯗꯕ ꯑꯁꯥꯎꯕꯅ ꯊꯨꯒꯥꯏ ꯌꯩꯈꯥꯏꯕ, ꯑꯃꯥꯡ ꯑꯇꯥ ꯊꯣꯛꯍꯟꯕ, ꯃꯤꯍꯥꯠ ꯇꯨꯍꯥꯠ ꯆꯠꯊꯕꯇ ꯅꯠꯇꯅ ꯄꯨꯟꯁꯤ ꯑꯗꯨꯕꯨ ꯂꯩꯈꯥ ꯇꯥꯅ ꯃꯥꯡꯍꯜꯂꯤ꯫ ꯃꯤꯑꯣꯏꯕꯒꯤ ꯑꯁꯥꯎꯕ ꯐꯥꯗꯕ ꯉꯝꯗ꯭ꯔꯒꯗꯤ ꯄꯨꯝꯅꯃꯛ ꯑꯔꯦꯝꯕ ꯉꯥꯛꯇꯅꯤ, ꯄꯨꯝꯅꯃꯛ ꯃꯥꯡ ꯇꯥꯛꯅꯤꯡꯉꯥꯏ ꯑꯣꯏ꯫ ꯃꯤꯑꯣꯏꯕꯒꯤ ꯅꯦꯒꯦꯇꯤꯚ ꯏꯃꯣꯁꯟ ꯈꯨꯗꯤꯡꯃꯛ ꯃꯇꯝ ꯆꯥꯅ ꯊꯤꯡꯕ ꯉꯝꯅꯕ ꯍꯣꯠꯅꯕ ꯃꯊꯧ ꯇꯥꯏ꯫ ꯅꯦꯒꯦꯇꯤꯚ ꯏꯃꯣꯁꯟ ꯃꯇꯝ ꯁꯥꯡꯅ ꯄꯨꯛꯅꯤꯡ, ꯋꯥꯈꯜ, ꯍꯛꯆꯥꯡꯗ ꯂꯩꯔꯒꯗꯤ ꯇꯧꯔꯨꯕ ꯊꯕꯛ ꯈꯨꯗꯤꯡꯃꯛ ꯃꯥꯏ ꯄꯥꯛꯄ ꯉꯝꯗꯕ ꯑꯣꯏ꯫ ꯃꯤꯑꯣꯏꯕꯒꯤ ꯄꯨꯟꯁꯤ ꯃꯍꯤꯡꯒꯤ ꯑꯔꯊ ꯂꯩꯇꯦ, ꯁꯥ ꯉꯥꯒꯤ ꯄꯨꯟꯁꯤ ꯃꯔꯦꯜꯒ ꯆꯞ ꯃꯥꯟꯅꯔꯛꯏ꯫ ꯃꯤꯑꯣꯏꯕꯒꯤ ꯑꯆꯨꯝꯕ, ꯑꯥꯏꯗꯤꯌꯦꯜ ꯑꯣꯏꯕ, ꯑꯔꯊ ꯂꯩꯕ, ꯃꯤꯌꯥꯝꯒꯤ ꯁꯦꯕꯥ ꯇꯧꯕ ꯉꯝꯕ, ꯂꯤꯗꯔ ꯑꯃ ꯑꯣꯏꯕ ꯉꯝꯕ, ꯆꯥꯎꯈꯠꯄ, ꯁꯥꯟꯇꯤ ꯂꯩꯕ ꯂꯥꯏꯐꯁ꯭ꯇꯥꯏꯜ ꯑꯃ ꯑꯣꯏꯅ ꯍꯤꯡꯒꯦ ꯍꯥꯏꯔꯒꯗꯤ ꯃꯇꯝ ꯆꯨꯞꯄꯗ ꯑꯩꯈꯣꯏꯒꯤ ꯄꯨꯛꯅꯤꯡ, ꯋꯥꯈꯜꯗ, ꯍꯛꯆꯥꯡꯗ ꯄꯣꯖꯤꯇꯤꯚ ꯏꯃꯣꯁꯟꯒꯤ ꯏꯍꯨꯜ ꯂꯩꯍꯟꯕ ꯃꯊꯧ ꯇꯥꯏ꯫